ꯀꯨꯝꯁꯤꯡ 1972ꯗꯒꯤ ꯉꯁꯤ ꯐꯥꯎꯕ ꯁ꯭ꯇꯦꯠ ꯂꯩꯉꯥꯛꯅ ꯂꯦꯞꯇꯅ ꯄꯥꯡꯊꯣꯛꯇꯨꯅ ꯂꯥꯛꯂꯤꯕ ꯀꯪꯂꯩꯄꯥꯛꯅ ꯁ꯭ꯇꯦꯠꯍꯨꯗ ꯐꯪꯈꯤꯕꯒꯤ ꯅꯤꯡꯁꯤꯡ ꯊꯧꯔꯝ ꯑꯁꯤ ꯀꯪꯂꯩꯆꯥꯁꯤꯡꯒꯤ ꯃꯐꯝꯗꯗꯤ ꯅꯤꯡꯇꯝꯕ ꯃꯥꯜꯍꯟꯕ ꯑꯆꯧꯕ ꯅꯝꯊꯥꯛ ꯂꯥꯡꯅꯤ꯫ ꯏꯔꯩꯆꯥꯁꯤꯡꯅ ꯅꯝꯊꯥꯛ ꯂꯥꯡ ꯑꯁꯤꯒꯤ ꯃꯥꯌꯣꯛꯇ ꯂꯩꯕꯤꯌꯨ꯫ ꯊꯧꯔꯝ ꯑꯁꯤ ꯀꯪꯂꯩ ꯃꯤꯌꯥꯝꯅ ꯁꯔꯨꯛ ꯌꯥꯐꯝ ꯊꯣꯛꯇꯦ ꯍꯥꯏꯅ ꯑꯥꯏꯟꯅ ꯊꯤꯡꯈ꯭ꯔꯕ ꯂꯥꯜꯍꯧꯂꯨꯞ People's Revolutionary Party of Kangleipak, ꯄ꯭ꯔꯤꯄꯥꯛꯀꯤ Publicity and Propaganda Chargé d'Affaires ꯂꯩꯕꯥꯛ ꯉꯥꯛꯄ ꯂꯨꯋꯥꯡꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯆꯦꯔꯣꯜ ꯑꯗꯨꯗ ꯃꯈꯥ ꯇꯥꯔꯗꯨꯅ ꯍꯥꯏ, ꯏꯔꯝꯗꯝ ꯀꯪꯂꯩꯄꯥꯛ ꯑꯁꯤ ꯆꯍꯤ 2000 ꯍꯦꯟꯕꯒꯤ ꯅꯤꯡꯇꯝꯕ ꯄꯨꯋꯥꯔꯤ ꯂꯩꯖꯗꯨꯅ ꯀꯅꯥꯒꯤꯁꯨ ꯃꯤꯈꯥ ꯄꯣꯜꯂꯛꯇꯕ, ꯏꯁꯥꯅ ꯏꯔꯣꯝꯗꯣꯝ ꯂꯩꯉꯥꯛꯆꯗꯨꯅ ꯃꯅꯤꯡ ꯃꯈꯥ ꯇꯝꯅ ꯄꯥꯜꯂꯛꯄ ꯂꯩꯕꯥꯛ ꯑꯃ ꯑꯣꯏꯔꯛꯈꯤ ꯍꯥꯏꯕꯁꯤ ꯄꯨꯋꯥꯔꯤꯒꯤ ꯍꯧꯈꯤꯕ ꯊꯧꯗꯣꯛꯁꯤꯡꯅ ꯇꯥꯛꯂꯤ꯫ ꯆꯍꯤ ꯈꯔ ꯕ꯭ꯔꯤꯇꯤꯁꯀꯤ ꯄ꯭ꯔꯣꯇꯦꯛꯇꯣꯔꯦꯠ ꯁ꯭ꯇꯦꯠ ꯑꯣꯏꯅ ꯂꯩꯔꯨꯔꯕꯁꯨ, ꯀꯨꯝꯁꯤꯡ 1947ꯀꯤ ꯑꯣꯒꯁ 14ꯗ ꯏꯟꯗꯤꯌꯥꯗꯒꯤ ꯅꯣꯡꯃ ꯍꯥꯟꯅ ꯅꯤꯡꯇꯝꯕ ꯂꯩꯕꯥꯛ ꯑꯃꯒꯤ ꯊꯥꯛꯇ ꯑꯃꯨꯛ ꯍꯟꯖꯤꯜꯂꯛꯈꯤꯕ ꯀꯪꯂꯩꯄꯥꯛꯅ ꯀꯩꯗꯧꯅꯨꯡꯗ ꯏꯟꯗꯤꯌꯥꯒꯤ ꯁꯔꯨꯛ ꯑꯃ ꯑꯣꯏꯈꯤꯗꯦ꯫ ꯃꯔꯝ ꯑꯗꯨꯅ ꯀꯨꯝꯁꯤꯡ 1972ꯗꯒꯤ ꯉꯁꯤ ꯐꯥꯎꯕ ꯁ꯭ꯇꯦꯠ ꯂꯩꯉꯥꯛꯅ ꯂꯦꯞꯇꯅ ꯄꯥꯡꯊꯣꯛꯇꯨꯅ ꯂꯥꯛꯂꯤꯕ ꯀꯪꯂꯩꯄꯥꯛꯅ ꯁ꯭ꯇꯦꯠꯍꯨꯗ ꯐꯪꯈꯤꯕꯒꯤ ꯅꯤꯡꯁꯤꯡ ꯊꯧꯔꯝ ꯑꯁꯤ ꯀꯪꯂꯩꯆꯥꯁꯤꯡꯒꯤ ꯃꯐꯝꯗꯗꯤ ꯅꯤꯡꯇꯝꯕ ꯃꯥꯜꯍꯟꯕ ꯑꯆꯧꯕ ꯅꯝꯊꯥꯛ ꯂꯥꯡꯅꯤ꯫ ꯏꯔꯩꯆꯥꯁꯤꯡꯅ ꯅꯝꯊꯥꯛ ꯂꯥꯡ ꯑꯁꯤꯒꯤ ꯃꯥꯌꯣꯛꯇ ꯂꯩꯕꯤꯌꯨ꯫ ꯊꯧꯔꯝ ꯑꯁꯤ ꯁꯔꯨꯛ ꯌꯥꯐꯝ ꯊꯣꯛꯇꯦ ꯍꯥꯏꯅ ꯄ꯭ꯔꯤꯄꯥꯛꯅ ꯀꯪꯂꯩ ꯃꯤꯌꯥꯝꯗ ꯅꯣꯜꯂꯨꯛꯆꯔꯤ꯫ ꯏꯟꯗꯤꯌꯥꯅ ꯗꯤꯃꯣꯀ꯭ꯔꯦꯁꯤꯒꯤ ꯃꯤꯡꯗ ꯁꯤꯖꯤꯟꯅꯔꯤꯕ ꯐꯤꯖꯪ ꯑꯁꯤꯅ ꯈꯟꯈꯤꯕꯗꯒꯤ ꯑꯁꯦꯡꯕ ꯗꯤꯃꯣꯀ꯭ꯔꯦꯁꯤ ꯑꯃꯁꯨꯡ ꯏꯂꯦꯛꯇꯣꯔꯦꯜ ꯄꯣꯂꯤꯇꯤꯛꯁꯀꯤ ꯁꯛꯇꯝ ꯃꯌꯦꯛ ꯁꯦꯡꯅ ꯎꯕ ꯉꯝꯗꯕꯗꯒꯤ ꯃꯤꯌꯥꯝꯒꯤ ꯃꯤꯍꯨꯠ ꯈꯟꯕꯒꯤ ꯃꯤꯡꯗ ꯃꯤꯅꯥꯏꯅ ꯆꯍꯤ 5ꯒꯤ ꯃꯄꯨ ꯈꯟꯕꯒꯤ ꯏꯂꯦꯛꯇꯣꯔꯦꯜ ꯄꯣꯂꯤꯇꯤꯛꯁ ꯑꯁꯤꯗ ꯂꯝꯗꯝꯁꯤꯒꯤ ꯃꯤꯑꯣꯏ ꯄꯨꯝꯅꯃꯛ, ꯅꯍꯥ ꯑꯍꯜ ꯑꯃꯗꯤ ꯅꯨꯄꯤ ꯑꯉꯥꯡ ꯈꯥꯛꯇꯅ ꯃꯈꯣꯏꯒꯤ ꯑꯃꯠꯇ ꯉꯥꯏꯔꯕ ꯍꯤꯡꯅꯕꯒꯤ ꯇꯨꯡꯂꯝꯆꯠꯅꯤ ꯈꯟꯅ ꯉꯥꯎꯅꯈ꯭ꯔꯦ꯫ ꯑꯣꯏꯔꯣꯏꯗꯕ ꯑꯃꯗꯤ ꯃꯪꯐꯥꯎꯅꯔꯔꯣꯏꯗꯕ ꯃꯪꯂꯥꯟ ꯑꯁꯤꯅ ꯃꯔꯝ ꯑꯣꯏꯗꯨꯅ ꯉꯁꯤꯗꯤ ꯏꯟꯗꯤꯌꯥꯒꯤ ꯏꯂꯦꯛꯇꯣꯔꯦꯜ ꯄꯣꯂꯤꯇꯤꯛꯁꯅ ꯁꯨꯝꯍꯠ ꯌꯥꯏ ꯊꯥꯈ꯭ꯔꯕ ꯀꯪꯂꯩꯆꯥꯁꯤꯡꯅ ꯅꯝꯊꯥꯛꯇ ꯑꯃꯨꯛꯀ ꯍꯟꯅ ꯃꯃꯥꯡꯊꯛꯇ ꯑꯃꯨꯛꯇ ꯑꯣꯏꯈꯤꯗ꯭ꯔꯤꯕ ꯃꯑꯣꯡꯗ ꯃꯆꯤꯟ ꯃꯅꯥꯎ, ꯃꯄꯥ ꯃꯆꯥ, ꯃꯆꯦ ꯃꯆꯜ ꯑꯃꯗꯤ ꯃꯃꯥ ꯃꯆꯥ ꯃꯁꯛ ꯈꯪꯅꯗꯅ ꯐꯨꯅ ꯆꯩꯅꯕꯒꯤ ꯑꯃꯗꯤ ꯍꯥꯠꯅ ꯁꯨꯅꯕꯒꯤ ꯊꯕꯛ ꯀꯌꯥ ꯃꯤꯈꯜꯒꯤ ꯃꯤꯡꯗ ꯆꯠꯊꯔꯛꯂꯦ꯫ ꯆꯥꯛ ꯆꯔꯥ ꯑꯃꯒꯤꯗꯃꯛ ꯃꯤꯌꯥꯝꯒꯤ ꯃꯃꯜ ꯌꯥꯝꯂꯕ ꯆꯍꯤ 5ꯒꯤ ꯍꯛ ꯌꯣꯟꯊꯣꯛꯂꯦ꯫ ꯃꯤꯈꯜꯒꯤ ꯃꯤꯡꯗ ꯏꯔꯩꯄꯥꯛꯀꯤ ꯅꯧꯔꯤꯕ ꯅꯍꯥ ꯀꯌꯥꯗ ꯃꯈꯜ ꯀꯌꯥꯒꯤ ꯃꯌꯥꯏ ꯀꯥꯕ ꯆꯤꯟꯖꯥꯛ ꯄꯤꯖꯗꯨꯅ ꯍꯥꯟꯅꯗꯒꯤ ꯃꯌꯥꯏ ꯀꯥꯕ ꯆꯤꯟꯖꯥꯛꯀꯤ ꯏꯆꯥꯎ ꯊꯣꯛꯇꯨꯅ ꯂꯩꯔꯕ ꯏꯔꯝꯗꯝ ꯑꯁꯤꯗ ꯑꯅꯧꯕ ꯏꯆꯥꯎ ꯑꯃꯃꯨꯛ ꯊꯣꯛꯍꯜꯂꯦ ꯍꯥꯏꯈꯤ꯫ ꯑꯃꯗꯤ ꯏꯟꯗꯤꯌꯥꯅ ꯀꯪꯂꯩꯄꯥꯛꯄꯨ ꯂꯧꯁꯤꯟꯈ꯭ꯔꯕ ꯃꯇꯨꯡꯗ ꯃꯤꯈꯜ ꯀꯌꯥ ꯄꯥꯡꯊꯣꯛꯈ꯭ꯔꯦ꯫ ꯃꯤꯌꯥꯝꯒꯤ ꯄꯨꯟꯁꯤꯗ ꯃꯤꯈꯜꯁꯤꯅ ꯀꯔꯤ ꯑꯍꯣꯡꯕ ꯄꯨꯔꯛꯂꯕꯒꯦ ꯍꯥꯏꯕ ꯋꯥꯍꯪꯒ ꯂꯣꯏꯅꯅ ꯅꯤꯡꯇꯝꯕꯒꯤ ꯑꯁꯦꯡꯕ ꯃꯍꯥꯎ ꯂꯤꯛꯂꯥ ꯑꯃ ꯐꯥꯎꯕ ꯐꯪꯍꯟꯕ ꯉꯝꯂꯕ꯭ꯔꯥ ꯍꯥꯏꯈꯤ꯫ ꯃꯁꯤꯗꯤ ꯃꯩꯔꯥꯟꯕꯤꯅ ꯃꯩꯔꯤꯗ ꯆꯣꯡꯁꯤꯟꯕꯒꯨꯝꯕꯅꯤ ꯍꯥꯏꯈꯤ ꯑꯃꯗꯤ ꯁ꯭ꯇꯦꯠ ꯂꯩꯉꯥꯛꯅ ꯄꯥꯡꯊꯣꯛꯀꯗꯧꯔꯤꯕ ꯀꯪꯂꯩꯄꯥꯛꯅ ꯁ꯭ꯇꯦꯠꯍꯨꯗ ꯐꯪꯈꯤꯕꯒꯤ 54ꯁꯨꯕ ꯅꯤꯡꯁꯤꯡ ꯊꯧꯔꯝ ꯑꯁꯤ ꯀꯪꯂꯩꯆꯥꯁꯤꯡꯒꯤ ꯃꯐꯝꯗꯗꯤ ꯌꯦꯝꯍꯧꯅꯕ ꯊꯕꯛꯅꯤ꯫ ꯅꯤꯡꯁꯤꯡ ꯊꯧꯔꯝ ꯑꯁꯤꯗ ꯀꯪꯂꯩ ꯃꯤꯌꯥꯝꯅ ꯃꯁꯤꯒꯤ ꯃꯥꯌꯣꯛꯇ ꯂꯩꯗꯨꯅ ꯁꯔꯨꯛ ꯌꯥꯕꯤꯒꯅꯨ ꯍꯥꯏꯅ ꯆꯦꯔꯣꯜ ꯑꯁꯤꯅ ꯃꯈꯥ ꯇꯥꯈꯤ꯫